ꯑꯍꯥꯟꯕꯃꯛꯇꯗ ꯈ꯭ꯋꯥꯏ ꯄꯨꯝꯅꯃꯛꯄꯨ ꯑꯩꯍꯥꯛꯅ ꯑꯩꯈꯣꯏꯒꯤ ꯀꯟꯕꯤꯕ ꯃꯄꯨ ꯄ꯭ꯔꯚꯨ ꯖꯤꯁꯨ ꯈ꯭ꯔꯤꯁꯇꯒꯤ ꯃꯤꯡꯗ ꯈꯨꯔꯨꯝꯖꯔꯤ꯫ ꯃꯌꯥꯝꯅ ꯈꯪꯕꯒꯨꯝꯅ ꯉꯁꯤ ꯅꯨꯃꯤꯠ ꯑꯁꯤꯗ ꯑꯩꯍꯥꯛꯀꯤ ꯁꯔꯃꯣꯟ ꯑꯁꯤꯒꯤ ꯍꯤꯔꯝ ꯑꯣꯏꯅ ꯊꯝꯖꯕ ꯑꯗꯨꯗꯤ ꯏꯁꯣꯔꯒꯤ ꯑꯄꯥꯝꯕꯒꯤ ꯃꯈꯥ ꯄꯣꯟꯕ ꯍꯥꯏꯅ ꯊꯝꯖꯕꯅꯤ꯫ ꯏꯁꯣꯔꯒꯤ ꯑꯄꯥꯝꯕꯒꯤ ꯃꯈꯥ ꯄꯣꯟꯕ ꯍꯥꯏꯕꯁꯤꯗ ꯑꯍꯥꯟꯕꯗ ꯑꯩꯅ ꯍꯥꯏꯖꯅꯤꯡꯕꯗꯤ ꯊꯥꯖꯕ ꯑꯩꯈꯣꯏꯒꯤ ꯈ꯭ꯋꯥꯏꯗꯒꯤ ꯃꯔꯨꯑꯣꯏꯕ ꯊꯧꯗꯥꯡꯁꯦ ꯏꯁꯣꯔꯒꯤ ꯋꯥꯍꯩ ꯄꯥꯕ, ꯋꯥꯍꯩꯕꯨ ꯈꯪꯅꯅꯕ ꯍꯣꯠꯅꯕ, ꯑꯗꯨꯒ ꯃꯥꯒꯤ ꯋꯥꯍꯩꯗꯨꯒꯤ ꯃꯇꯨꯡ ꯏꯟꯅ ꯄꯨꯟꯁꯤꯅ ꯍꯤꯡꯅꯅꯕ ꯍꯣꯠꯅꯕꯁꯤꯅꯤ꯫ ꯃꯔꯝꯗꯤ ꯑꯁꯨꯝꯅ ꯇꯧꯕꯁꯤꯅ ꯏꯁꯣꯔꯅ ꯑꯩꯈꯣꯏꯕꯨ ꯄꯦꯟꯕꯤ ꯑꯗꯨꯒ ꯃꯍꯥꯛꯅ ꯕꯣꯔ ꯄꯤꯕꯤ꯫ ꯑꯩꯈꯣꯏ ꯄꯨꯝꯅꯃꯛꯅ ꯈꯪꯉꯤ ꯃꯗꯨꯗꯤ ꯏꯁꯥ ꯏꯁꯥꯒꯤ ꯃꯔꯝꯗ ꯑꯩꯈꯣꯏꯅ ꯀꯔꯤ ꯀꯔꯤ ꯈꯜꯂꯤ, ꯀꯔꯤ ꯄꯥꯝꯃꯤ, ꯀꯔꯤ ꯇꯧꯅꯤꯡꯉꯤ꯫ ꯑꯩꯅ ꯍꯥꯏꯖꯅꯤꯡꯕꯗꯤ ꯃꯁꯤ ꯑꯩꯈꯣꯏꯅ ꯑꯗꯨꯛ ꯌꯥꯝꯅ ꯈꯟꯕꯒꯤ ꯃꯔꯨ ꯑꯣꯏꯗꯦ, ꯑꯗꯨꯕꯨ ꯍꯦꯟꯅ ꯃꯔꯨ ꯑꯣꯏꯅ ꯈꯟꯒꯗꯧꯕ ꯑꯗꯨꯗꯤ ꯏꯁꯣꯔꯒꯤ ꯑꯄꯥꯝꯕ ꯑꯁꯤꯅꯤ꯫ ꯃꯥꯅ ꯑꯩꯒꯤ ꯃꯔꯝꯗ ꯀꯔꯤ ꯈꯜꯂꯤ, ꯑꯗꯨꯒ ꯃꯥꯒꯤ ꯑꯄꯥꯝꯕ ꯑꯗꯨꯒꯤ ꯀꯔꯝꯅ ꯑꯩꯈꯣꯏꯅ ꯃꯈꯥ ꯄꯣꯟꯒꯅꯤ꯫ ꯃꯁꯤ ꯑꯩꯈꯣꯏ ꯈ꯭ꯔꯤꯁꯇꯥꯟꯁꯤꯡꯒꯤ ꯈ꯭ꯋꯥꯏꯗꯒꯤ ꯃꯔꯨ ꯑꯣꯏꯕꯗꯨꯅꯤ꯫ ꯃꯔꯝꯗꯤ ꯑꯁꯨꯝꯅ ꯏꯁꯣꯔꯒꯤ ꯑꯄꯥꯝꯕꯒꯤ ꯃꯈꯥ ꯄꯣꯟꯕꯁꯤꯗ ꯑꯩꯈꯣꯏꯅ ꯇꯧꯒꯦ ꯈꯜꯂꯒ ꯇꯧꯒꯗꯧꯔꯤꯕ ꯊꯕꯛ ꯑꯗꯣ ꯏꯁꯣꯔꯅ ꯃꯥꯡꯖꯧꯅꯅ ꯃꯥꯏ ꯄꯥꯟꯕꯤꯕꯅꯤ꯫ ꯑꯩꯈꯣꯏꯅ ꯀꯔꯤꯒꯨꯝꯕ ꯊꯕꯛ ꯑꯃ ꯄꯥꯡꯊꯣꯛꯅꯅꯕ ꯍꯣꯠꯅꯕꯗ ꯃꯇꯝ ꯆꯪꯏ, ꯁꯦꯜ ꯆꯪꯏ, ꯄꯥꯡꯒꯜ ꯆꯪꯏ, ꯑꯋꯥꯕ ꯃꯌꯥꯝ ꯑꯃ ꯊꯦꯡꯅꯩ, ꯑꯗꯨꯕꯨ ꯃꯥꯏ ꯄꯥꯛꯇꯕꯁꯨ ꯌꯥꯎꯏ꯫ ꯃꯗꯨꯗ ꯅꯨꯡꯉꯥꯏꯇꯕ, ꯑꯩꯈꯣꯏ ꯅꯤꯡꯉꯝꯗꯕ ꯐꯥꯎꯏ꯫ ꯑꯗꯨꯕꯨ ꯑꯩꯈꯣꯏꯅ ꯏꯁꯣꯔꯒꯤ ꯑꯄꯥꯝꯕꯒꯤ ꯃꯈꯥ ꯄꯣꯜꯂꯒꯗꯤ ꯑꯩꯈꯣꯏꯅ ꯀꯟꯅ ꯍꯣꯠꯅꯗ꯭ꯔꯒꯁꯨ ꯃꯍꯥꯛꯅ ꯑꯩꯈꯣꯏꯒꯤꯗꯃꯛ ꯊꯧꯔꯥꯡ ꯇꯧꯕꯤꯕꯗꯣ ꯃꯍꯥꯛꯅ ꯍꯦꯛꯇ ꯂꯥꯏꯅ ꯃꯄꯨꯡ ꯐꯥꯍꯟꯕꯤ, ꯃꯥꯏ ꯄꯥꯟꯕꯤꯕꯅꯤ꯫ ꯑꯗꯨꯅ ꯏꯁꯣꯔꯒꯤ ꯃꯍꯥꯛꯀꯤ ꯑꯅꯤꯡꯕ ꯑꯄꯥꯝꯕꯒꯤ ꯃꯈꯥ ꯄꯣꯟꯕ ꯍꯥꯏꯕꯁꯦ ꯀꯔꯤꯅꯣ, ꯑꯗꯨꯒ ꯃꯁꯤ ꯀꯔꯝ ꯇꯧꯕꯅꯣ ꯍꯥꯏꯕꯁꯤꯒꯤ ꯃꯇꯥꯡꯗ ꯑꯩꯈꯣꯏ ꯌꯦꯡꯃꯤꯟꯅꯁꯤ꯫ ꯑꯗꯨꯅ ꯏꯁꯣꯔꯒꯤ ꯋꯥꯍꯩꯗꯒꯤ ꯈꯣꯡꯁꯥꯟꯕ ꯕꯟꯗꯨꯞ 11:7 ꯑꯁꯤꯗ ꯑꯁꯨꯝꯅ ꯍꯥꯏꯔꯤ: ꯃꯄꯨ ꯏꯕꯨꯡꯉꯣꯅ ꯃꯣꯖꯦꯁꯇ ꯍꯥꯏꯔꯝꯃꯤ, ꯅꯍꯥꯛꯅ ꯍꯥꯏꯔꯤꯕ ꯋꯥꯁꯤꯡꯗꯣ ꯐꯔꯣꯅ ꯇꯥꯔꯣꯏ꯫ ꯃꯁꯤꯒꯤ ꯃꯔꯝꯗꯤ ꯑꯩꯅ ꯏꯖꯤꯞꯇ ꯑꯉꯛꯄ ꯊꯕꯛ ꯃꯁꯤꯡ ꯍꯦꯟꯅ ꯎꯠꯅꯅꯕꯅꯤ꯫ ꯃꯁꯤꯗ ꯏꯁꯣꯔꯅ ꯍꯥꯏꯕꯁꯤ ꯏꯁꯣꯔꯅ ꯑꯉꯛꯄ ꯊꯕꯛ ꯃꯁꯤꯡ ꯍꯦꯟꯅ ꯎꯠꯄꯁꯦ ꯑꯩꯒꯤ ꯑꯄꯥꯝꯕꯅꯤ ꯍꯥꯏꯅ ꯍꯥꯏꯕꯅꯤ꯫ ꯑꯩꯈꯣꯏꯅ ꯈꯪꯉꯤ ꯑꯁꯤꯒꯤ ꯃꯃꯥꯡꯗ ꯃꯣꯖꯦꯁꯅ ꯀꯌꯥꯔꯛ ꯐꯔꯣꯒꯤ ꯃꯅꯥꯛꯇ ꯆꯠꯇꯨꯅ ꯃꯥꯒꯤ ꯃꯤꯁꯤꯡꯕꯨ ꯊꯥꯗꯣꯛꯅꯅꯕ ꯍꯥꯏꯖꯔꯨꯔꯕꯅꯤ, ꯑꯗꯨꯕꯨ ꯐꯔꯣꯅ ꯌꯥꯕ ꯀꯧꯕ ꯂꯩꯈꯤꯗꯦ꯫ ꯃꯁꯤꯒꯤ ꯃꯔꯝ ꯑꯁꯦ ꯃꯨꯟꯅ ꯌꯦꯡꯂꯕꯗꯤ ꯏꯁꯣꯔꯃꯛꯅ ꯐꯔꯣꯒꯤ ꯄꯨꯛꯅꯤꯡꯗꯨ ꯀꯜꯍꯟꯕꯅꯤ ꯍꯥꯏꯅ ꯕꯥꯏꯕꯜꯅ ꯍꯥꯏꯔꯤ꯫ ꯑꯗꯨꯅ ꯅꯍꯥꯛꯅ ꯀꯌꯥꯝ ꯋꯥꯔꯤꯕ, ꯀꯔꯤ ꯀꯔꯤ ꯇꯧꯔꯤꯕ, ꯑꯋꯥꯕ ꯀꯣꯛꯅꯅꯕ ꯀꯅꯥ ꯀꯅꯥ ꯎꯅꯔꯤꯕ, ꯃꯗꯨ ꯃꯔꯨ ꯅꯠꯇꯦ꯫ ꯅꯍꯥꯛꯅ ꯍꯣꯠꯅꯔꯤꯕ, ꯇꯧꯔꯤꯕ, ꯆꯦꯜꯂꯤꯕ ꯃꯌꯥꯝꯁꯤꯒꯤ ꯃꯅꯤꯡꯗ ꯏꯁꯣꯔꯒꯤ ꯑꯄꯥꯝꯕꯁꯤ ꯀꯔꯤꯅꯣ, ꯃꯁꯤ ꯈꯪꯕꯁꯤꯅꯤ ꯃꯔꯨꯗꯤ꯫ ꯑꯗꯨꯅ ꯏꯁꯣꯔꯅ ꯃꯣꯖꯦꯁꯇ ꯍꯥꯏꯔꯤ, ꯐꯔꯣꯅ ꯅꯪꯒꯤ ꯋꯥꯗꯨ ꯇꯥꯔꯣꯏ, ꯏꯖꯤꯞꯇ ꯑꯉꯛꯄ ꯊꯕꯛ ꯍꯦꯟꯅ ꯇꯧꯕꯁꯦ ꯑꯩꯒꯤ ꯑꯅꯤꯡꯕꯅꯤ ꯍꯥꯏꯅ ꯍꯥꯏꯔꯤ꯫ ꯑꯩꯈꯣꯏꯅ ꯈꯪꯉꯤ ꯃꯗꯨꯗꯤ ꯏꯁꯣꯔꯅ ꯃꯣꯖꯦꯁꯄꯨ ꯁꯤꯖꯤꯟꯅꯗꯨꯅ ꯏꯖꯤꯞꯇ ꯑꯉꯛꯄ ꯊꯕꯛ ꯃꯌꯥꯝ ꯑꯃ ꯇꯧꯈꯤꯕꯅꯤ꯫ ꯑꯗꯨꯅ ꯑꯩꯈꯣꯏꯒꯤ ꯑꯄꯥꯝꯕꯁꯤ ꯃꯔু ꯅꯠꯇꯦ, ꯑꯗꯨꯕꯨ ꯏꯁꯣꯔꯒꯤ ꯑꯄꯥꯝꯕꯁꯤꯅꯤ ꯃꯔꯨꯗꯤ꯫ ꯃꯔꯝ ꯑꯁꯤꯅ ꯑꯩꯈꯣꯏ ꯏꯁꯣꯔꯒꯤ ꯃꯈꯥ ꯄꯣꯟꯁꯤ꯫ ꯑꯩꯈꯣꯏꯒꯤ ꯌꯦꯛꯅꯕꯁꯤꯡꯒꯤ ꯄꯨꯛꯅꯤꯡ ꯀꯟꯕꯁꯤꯗ ꯑꯩꯈꯣꯏꯅ ꯉꯛꯅꯤꯡꯉꯥꯏ ꯑꯣꯏꯗꯦ꯫ ꯃꯁꯤ ꯏꯁꯣꯔꯒꯤ ꯑꯄꯥꯝꯕꯅꯤ ꯍꯥꯏꯕꯁꯦ ꯑꯩꯈꯣꯏ ꯈꯪꯃꯤꯟꯅꯁꯤ꯫ ꯑꯗꯨꯅ ꯏꯖꯔꯦꯜꯁꯤꯡꯒꯤ ꯌꯦꯛꯅꯕ ꯑꯣꯏꯔꯤꯕ ꯐꯔꯣꯒꯤ ꯄꯨꯛꯅꯤꯡꯕꯨ ꯏꯁꯣꯔꯅ ꯀꯜꯍꯟꯈꯤꯕꯅꯤ ꯍꯥꯏꯕꯁꯦ ꯃꯁꯤ ꯑꯩꯈꯣꯏ ꯃꯇꯝ ꯆꯨꯞꯄꯗ ꯅꯤꯡꯁꯤꯡꯃꯤꯟꯅꯁꯤ꯫ ꯑꯩꯈꯣꯏꯒꯤ ꯂꯅꯥꯏꯒꯤ ꯄꯨꯟꯁꯤꯗ ꯑꯃꯁꯨꯡ ꯊꯋꯥꯏꯒꯤ ꯄꯨꯟꯁꯤꯗꯁꯨ ꯃꯁꯤꯃꯛ ꯊꯣꯛꯂꯤꯕꯅꯤ꯫ ꯑꯩꯈꯣꯏꯅ ꯌꯥꯝꯅ ꯀꯟꯅ ꯍꯣꯠꯅꯕꯒꯤ ꯅꯠꯇ꯭ꯔꯒ ꯋꯥꯖꯕꯒꯤ ꯗꯔꯀꯥꯔ ꯑꯣꯏꯗꯦ꯫ ꯏꯁꯣꯔꯒꯤ ꯑꯅꯤꯡꯕꯒꯤ ꯃꯈꯥ ꯄꯣꯟꯗꯨꯅ ꯆꯠꯂꯒꯗꯤ ꯃꯍꯥꯛꯅ ꯂꯝꯕꯤ ꯄꯨꯝꯅꯃꯛ ꯂꯥꯏꯅ ꯇꯥꯛꯄꯤꯒꯅꯤ꯫ ꯏꯁꯣꯔꯅ ꯃꯅꯨꯡꯗ ꯃꯥꯒꯤ ꯑꯄꯥꯝꯕ ꯄꯥꯡꯊꯣꯛꯅꯅꯕ ꯄ꯭ꯂꯥꯟ ꯇꯧꯔꯤꯕꯗꯣ ꯃꯗꯨ ꯑꯩꯈꯣꯏꯅꯗꯤ ꯈꯪꯕ ꯉꯝꯗꯦ꯫ ꯑꯗꯨꯅ ꯑꯩꯈꯣꯏꯅ ꯈꯜꯂꯤ, ꯃꯤꯁꯤꯡ ꯑꯁꯤꯅ ꯑꯁꯨꯛꯀꯤ ꯃꯇꯤꯛ ꯊꯃꯣꯏ ꯀꯜꯂꯤꯕꯁꯤ ꯀꯔꯤꯒꯤꯅꯣ ꯍꯥꯏꯅ ꯑꯩꯈꯣꯏꯅ ꯈꯟꯕꯅꯤ꯫ ꯑꯗꯨꯒꯨꯝꯕ ꯃꯇꯝ ꯑꯗꯨꯗ ꯏꯁꯣꯔꯒꯤ ꯑꯄꯥꯝꯕꯁꯤ ꯀꯔꯤꯅꯣ ꯍꯥꯏꯕꯁꯦ ꯑꯩꯈꯣꯏꯅ ꯈꯪꯅꯅꯕ ꯍꯣꯠꯅꯐꯝ ꯑꯩꯈꯣই ꯇꯉꯥꯏꯐꯗꯕꯅꯤ꯫ ꯑꯗꯨꯅ ꯑꯩꯈꯣꯏꯅ ꯌꯥꯝꯅ ꯈꯟꯕꯒꯤ ꯃꯍꯨꯠꯇꯗꯤ ꯏꯁꯣꯔꯅ ꯑꯩꯒꯤꯗꯃꯛꯇ ꯈꯜꯂꯤꯕꯁꯦ ꯀꯔꯤꯅꯣ ꯍꯥꯏꯅ ꯈꯟꯕ, ꯑꯗꯨꯒ ꯃꯗꯨ ꯈꯪꯅꯅꯕ ꯍꯣꯠꯅꯕ ꯑꯩꯈꯣꯏ ꯇꯉꯥꯏꯐꯗꯦ꯫ ꯃꯗꯨꯒꯤ ꯑꯄꯥꯝꯕꯗꯨꯒꯤ ꯍꯥꯏꯕꯗꯤ ꯏꯁꯣꯔꯒꯤ ꯑꯄꯥꯝꯕꯗꯨꯒꯤ ꯃꯈꯥ ꯄꯣꯟꯕꯁꯦ ꯃꯁꯤ ꯑꯩꯈꯣꯏꯗꯒꯤ ꯏꯁꯣꯔꯅ ꯄꯥꯝꯕꯅꯤ꯫
ꯑꯩꯈꯣꯏꯅꯗꯤ ꯑꯩꯒꯤ ꯑꯄꯥꯝꯕꯗꯨ ꯐꯣꯡꯗꯣꯛꯇꯨꯅ ꯃꯗꯨ ꯐꯪꯅꯅꯕ ꯏꯁꯣꯔꯗ ꯍꯥꯏꯖꯩ ꯃꯁꯤꯗꯤ ꯑꯔꯥꯟꯕ ꯃꯑꯣꯡꯅꯤ ꯍꯥꯏꯕꯁꯦ ꯑꯩꯅ ꯍꯥꯏꯖꯅꯤꯡꯕꯅꯤ ꯃꯗꯨꯒꯤ ꯃꯍꯨꯠꯇꯗꯤ ꯑꯩꯒꯤ ꯑꯅꯤꯡꯕ ꯅꯠꯇꯗꯨꯅ ꯏꯕꯨꯡꯉꯣ ꯅꯍꯥꯛꯀꯤ ꯑꯅꯤꯡꯕ ꯑꯣꯏꯕꯤꯌꯨ ꯍꯥꯏꯗꯨꯅ ꯍꯥꯏꯖꯕꯁꯦ ꯃꯁꯤꯃꯛ ꯖꯤꯁꯨꯅ ꯇꯝꯕꯤꯕ ꯍꯥꯏꯖꯕꯒꯤ ꯃꯑꯣꯡꯗꯨꯅꯤ ꯑꯩꯒꯤꯗꯃꯛꯇ ꯈ꯭ꯋꯥꯏꯗꯒꯤ ꯍꯦꯟꯅ ꯐꯒꯗꯕ ꯃꯑꯣꯡ ꯑꯗꯣ ꯈꯟꯕꯤꯕ ꯑꯩꯈꯣꯏꯒꯤ ꯏꯁꯣꯔꯅꯤ ꯃꯍꯥꯛꯅ ꯀꯩꯗꯧꯉꯩꯗꯁꯨ ꯑꯩꯈꯣꯏꯒꯤ ꯃꯥꯡꯅꯅꯕ ꯑꯩꯈꯣꯏꯒꯤ ꯐꯠꯇꯅꯕ ꯈꯟꯕꯤꯗꯕ ꯑꯗꯨꯕꯨ ꯌꯥꯏꯐꯅꯕꯇ ꯈꯟꯕꯤꯕ ꯑꯩꯈꯣꯏꯒꯤ ꯏꯁꯣꯔꯅꯤ ꯉꯁꯤ ꯅꯪ ꯑꯩꯒꯤ ꯑꯄꯥꯝꯕ ꯐꯪꯗꯕꯗꯣ ꯃꯗꯨꯗ ꯊꯃꯣꯏ ꯀꯥꯏꯅꯤꯡꯉꯥꯏ ꯑꯩꯈꯣꯏ ꯂꯩꯇꯦ ꯃꯗꯨꯗꯒꯤ ꯍꯦꯟꯅ ꯐꯅꯅꯕ ꯃꯍꯥꯛꯅ ꯈꯟꯕꯤꯔꯝꯒꯅꯤ ꯃꯁꯤ ꯑꯩꯈꯣই ꯈꯪꯕ ꯐꯩ ꯑꯩꯒꯤ ꯌꯦꯛꯅꯕꯅ ꯊꯃꯣꯏ ꯐꯅ ꯌꯥꯝꯅ ꯀꯜꯂꯕꯁꯨ ꯀꯔꯤꯁꯨ ꯀꯥꯏꯗꯦ ꯑꯩꯒꯤ ꯏꯁꯣꯔꯒꯤ ꯑꯄꯥꯝꯕꯅꯤ ꯍꯥꯏꯕꯁꯦ ꯃꯁꯤ ꯈꯟꯗꯣꯛꯇꯨꯅ ꯑꯩꯈꯣꯏ ꯇꯨꯃꯤꯟꯅ ꯂꯩꯊꯣꯛꯄ ꯇꯝꯁꯤ ꯏꯁꯣꯔꯗ ꯀꯠꯊꯣꯛꯇꯨꯅ ꯍꯤꯡꯖꯔꯤꯕ ꯃꯤꯅꯗꯤ ꯏꯁꯣꯔꯒꯤ ꯑꯄꯥꯝꯕꯗꯣ ꯃꯁꯥꯅ ꯌꯥꯖꯩ ꯃꯍꯥꯛꯅ ꯊꯦꯡꯅꯔꯤꯕ ꯃꯉꯣꯟꯗ ꯊꯣꯛꯂꯤꯕ ꯃꯗꯨꯗ ꯃꯍꯥꯛꯅ ꯀꯔꯤꯁꯨ ꯍꯥꯏꯅꯤꯡꯉꯥꯏ ꯂꯩꯇꯦ ꯃꯁꯥꯕꯨ ꯀꯠꯊꯣꯛꯆꯗꯕ ꯃꯤꯅꯗꯤ ꯋꯥ ꯌꯥꯝꯅ ꯉꯥꯡꯒꯟꯕ ꯋꯥꯍꯪ ꯄꯥꯎꯍꯪ ꯌꯥꯝꯅ ꯇꯧꯒꯟꯕ ꯑꯣꯏꯕꯅꯤ ꯏꯁꯣꯔꯒꯤ ꯋꯥꯍꯩꯒꯤ ꯃꯇꯨꯡ ꯏꯟꯅ ꯆꯠꯂꯤꯕ ꯃꯤꯅꯗꯤ ꯑꯩꯉꯣꯟꯗ ꯊꯣꯛꯂꯤꯕ ꯈꯨꯗꯤꯡꯃꯛ ꯏꯁꯣꯔꯒꯤ ꯑꯄꯥꯝꯕꯅꯤ ꯃꯗꯨ ꯑꯐꯕ ꯉꯥꯛꯇꯅꯤ ꯍꯥꯏꯅ ꯂꯧꯁꯤꯟꯖꯩ ꯃꯁꯤꯗꯤ ꯋꯥꯍꯩꯕꯨ ꯅꯩꯅꯕ ꯑꯗꯨꯒ ꯏꯁꯣꯔꯒ ꯍꯦꯟꯅ ꯍꯦꯟꯅ ꯃꯔꯤ ꯆꯦꯠꯁꯤꯟꯅ ꯂꯩꯕ ꯃꯇꯝ ꯑꯗꯨꯗ ꯈꯪꯒꯗꯕꯅꯤ ꯕꯥꯏꯕꯜ ꯑꯁꯤꯗ ꯃꯤꯁꯤꯡꯅ ꯀꯠꯊꯣꯛꯆꯕꯒꯤ ꯏꯁꯣꯔꯒꯤ ꯑꯄꯥꯝꯕꯒꯤ ꯃꯈꯥ ꯄꯣꯟꯕꯒꯤ ꯃꯇꯥꯡꯗ ꯋꯥꯔꯤ ꯃꯌꯥꯝ ꯑꯃ ꯂꯩ ꯑꯗꯨꯕꯨ ꯉꯁꯤꯒꯤ ꯅꯨꯃꯤꯠ ꯑꯁꯤꯗꯗꯤ ꯈ꯭ꯔꯤꯁꯃꯥꯁ ꯅꯛꯁꯤꯜꯂꯛꯄꯒ ꯃꯔꯤ ꯂꯩꯅꯅ ꯖꯤꯁꯨꯒꯤ ꯃꯃꯥ ꯃꯔꯤꯌꯥꯝꯒꯤ ꯃꯍꯥꯛꯅ ꯏꯁꯣꯔꯒꯤ ꯑꯄꯥꯝꯕꯒꯤ ꯃꯈꯥ ꯄꯣꯟꯕ ꯃꯍꯥꯛꯅ ꯀꯠꯊꯣꯛꯆꯕꯒꯤ ꯃꯇꯥꯡꯗ ꯃꯗꯨ ꯑꯩꯈꯣꯏ ꯌꯦꯡꯃꯤꯟꯅꯁꯤ ꯃꯔꯤꯌꯥꯝꯁꯨ ꯑꯩꯈꯣꯏꯒꯨꯝꯕ ꯏꯆꯝ ꯆꯝꯕ ꯙꯔꯃ ꯆꯦꯟꯕ ꯅꯨꯄꯤ ꯑꯃꯅꯤ ꯁꯔꯒꯗꯨꯠ ꯑꯃꯅ ꯂꯥꯛꯇꯨꯅ ꯃꯍꯥꯛꯅ ꯖꯤꯁꯨ ꯄꯣꯛꯀꯅꯤ ꯍꯥꯏꯅ ꯄꯥꯎꯗꯝꯂꯛꯈꯤ ꯃꯗꯨꯒꯤꯗꯃꯛ ꯏꯁꯣꯔꯅ ꯅꯍꯥꯛꯄꯨ ꯈꯟꯗꯣꯛꯄꯅꯤ ꯍꯥꯏꯅ ꯍꯥꯏꯈꯤ ꯃꯗꯨꯗ ꯂꯨꯛ 1:39 ꯑꯁꯤꯗ ꯃꯔꯤꯌꯥꯝꯅ ꯍꯥꯏꯕꯁꯦ ꯌꯦꯡꯕꯤꯌꯨ ꯄ꯭ꯔꯚꯨꯒꯤ ꯃꯅꯥꯏ ꯅꯨꯄꯤꯕꯨ ꯅꯍꯥꯛꯀꯤ ꯌꯥꯊꯪ ꯃꯇꯨꯡ ꯏꯟꯅ ꯑꯩꯉꯣꯟꯗ ꯊꯣꯛꯄ ꯑꯣꯏꯁꯅꯨ ꯑꯗꯨꯗꯒꯤ ꯗꯨꯠ ꯑꯗꯨꯅ ꯃꯉꯣꯟꯗꯒꯤ ꯆꯠꯊꯣꯛꯈ꯭ꯔꯦ ꯃꯁꯤꯗ ꯎꯕꯁꯤ ꯑꯍꯥꯟꯕꯗꯗꯤ ꯃꯔꯤꯌꯥꯝꯅ ꯌꯥꯅꯤꯡꯗꯕ ꯃꯑꯣꯡ ꯍꯥꯏꯐꯦꯠꯇ ꯃꯍꯥꯛꯅ ꯐꯣꯡꯗꯣꯛꯈꯤꯕꯅꯤ ꯑꯗꯨꯗꯤ ꯑꯩꯗꯤ ꯅꯤꯄꯥ ꯑꯃꯠꯇꯒ ꯈꯪꯅꯗꯕꯤꯅꯤ ꯍꯥꯏꯅ ꯃꯍꯥꯛꯅ ꯍꯥꯏꯈꯤ ꯑꯗꯨꯕꯨ ꯁꯔꯒꯗꯨꯠ ꯑꯗꯨꯅ ꯊꯋꯥꯏ ꯑꯁꯦꯡꯕꯅ ꯅꯉꯣꯟꯗ ꯂꯦꯡꯊꯔꯛꯀꯅꯤ ꯅꯍꯥꯛ ꯃꯤꯔꯣꯟꯒꯅꯤ ꯑꯗꯨꯒ ꯅꯆꯥꯅꯨꯄꯥ ꯑꯃ ꯄꯣꯛꯀꯅꯤ ꯃꯁꯤꯗ ꯃꯔꯤꯌꯥꯝꯅ ꯋꯥꯍꯪ ꯑꯃꯠꯇ ꯍꯪꯕ ꯂꯩꯈꯤꯗꯦ ꯃꯅꯥꯏ ꯅꯨꯄꯤꯗ ꯏꯁꯣꯔꯒꯤ ꯑꯄꯥꯝꯕ ꯃꯇꯨꯡ ꯏꯟꯅ ꯊꯣꯛꯄ ꯑꯣꯏꯁꯅꯨ ꯍꯥꯏꯅ ꯍꯥꯏꯈꯤꯕꯅꯤ ꯃꯔꯤꯌꯥꯝꯅ ꯏꯁꯣꯔꯒꯤ ꯑꯄꯥꯝꯕꯗꯣ ꯃꯁꯥꯅ ꯌꯥꯖꯈꯤ ꯏꯁꯣꯔꯗ ꯀꯠꯊꯣꯛꯆꯕ ꯃꯤꯗꯤ ꯋꯥꯍꯪ ꯄꯥꯎꯈꯨꯝ ꯀꯔꯤꯁꯨ ꯑꯩꯈꯣꯏꯅ ꯇꯧꯗꯕꯅꯤ ꯃꯗꯨꯒꯤ ꯃꯑꯣꯡ ꯑꯗꯣ ꯃꯔꯤꯌꯥꯝ ꯑꯁꯤꯗ ꯑꯩꯈꯣꯏꯅ ꯎꯕ ꯐꯪꯉꯤꯕꯁꯤꯅꯤ ꯃꯇꯥꯡ ꯑꯁꯤꯗ ꯃꯔꯤꯌꯥꯝꯅ ꯏꯁꯣꯔꯒꯤ ꯑꯄꯥꯝꯕ ꯌꯥꯖꯕ ꯍꯥꯏꯕꯁꯤꯗ ꯋꯥꯐꯝ ꯑꯅꯤꯅꯤ ꯃꯍꯥꯛꯅ ꯌꯥꯖꯕꯁꯤ ꯑꯍꯥꯟꯕꯗꯗꯤ ꯏꯁꯣꯔꯒꯤ ꯅꯨꯡꯁꯤꯕꯤꯕ ꯍꯥꯏꯕꯗꯤ ꯏꯁꯣꯔꯅ ꯃꯥꯕꯨ ꯈꯟꯗꯣꯛꯄꯤꯕꯁꯤꯅꯤ ꯑꯅꯤꯁꯨꯕꯗꯗꯤ ꯃꯤꯁꯤꯡꯅ ꯏꯟꯊꯣꯛꯄꯤꯕꯁꯤꯅꯤ ꯃꯔꯤꯌꯥꯝꯅ ꯈꯪꯉꯤ ꯑꯩꯅ ꯏꯁꯣꯔꯒꯤ ꯑꯄꯥꯝꯕꯁꯤ ꯃꯍꯥꯛꯅ ꯌꯥꯖꯕ ꯍꯥꯏꯕꯁꯦ ꯃꯤꯁꯤꯡꯅ ꯅꯨꯡꯁꯤꯗꯕ ꯃꯤꯁꯤꯡꯅ ꯏꯟꯊꯣꯛꯄꯤꯕ ꯑꯋꯥ ꯃꯩꯁꯥ ꯂꯥꯡꯒꯅꯤ ꯍꯥꯏꯕꯁꯦ ꯃꯍꯥꯛ ꯃꯁꯥꯅ ꯌꯥꯖꯔꯕꯅꯤ ꯃꯗꯨ ꯁꯃꯥꯖꯀꯤ ꯏꯃꯨꯡ ꯃꯅꯨꯡꯒꯤ ꯑꯋꯥꯕ ꯃꯍꯥꯛ ꯈꯥꯡꯕ ꯇꯥꯏ ꯃꯁꯤ ꯃꯔꯤꯌꯥꯝꯅ ꯏꯁꯣꯔꯗ ꯀꯠꯊꯣꯛꯆꯕ ꯑꯃꯁꯨꯡ ꯏꯁꯣꯔꯒꯤ ꯑꯄꯥꯝꯕꯒꯤ ꯃꯈꯥ ꯄꯣꯟꯕꯒꯤ ꯈꯨꯗꯝꯅꯤ ꯑꯗꯨꯅ ꯅꯪ ꯑꯩꯒꯤ ꯄꯨꯟꯁꯤꯅꯁꯨ ꯏꯁꯣꯔꯒꯤ ꯑꯄꯥꯝꯕꯗꯨꯗ ꯑꯩꯈꯣꯏ ꯀꯠꯊꯣꯛꯆꯕ ꯇꯥꯏ ꯃꯗꯨꯗ ꯋꯥꯍꯪ ꯄꯥꯎꯍꯪ ꯑꯩꯈꯣꯏ ꯀꯔꯤꯁꯨ ꯇꯧꯗꯕ ꯇꯥꯏ ꯏꯁꯣꯔꯒꯤ ꯃꯤꯠꯌꯦꯡꯗ ꯑꯩꯈꯣꯏ ꯑꯁꯦ ꯑꯉꯥꯡ ꯃꯆꯥꯒꯨꯝꯕꯅꯤ ꯅꯈꯣꯏ ꯑꯉꯥꯡꯒꯨꯝꯅ ꯑꯣꯏꯌꯨ ꯍꯥꯏꯅ ꯖꯤꯁꯨꯅ ꯍꯥꯏꯕꯗꯣ ꯑꯩꯈꯣꯏ ꯍꯦꯛ ꯍꯦꯛ ꯀꯥꯎꯊꯣꯛꯏ ꯄꯤꯛꯂꯤꯕ ꯑꯉꯥꯡ ꯃꯆꯥꯅ ꯃꯃꯥ ꯃꯄꯥꯗ ꯋꯥꯍꯪ ꯄꯥꯎꯍꯪꯗꯕꯒꯨꯝꯅ ꯑꯩꯈꯣꯏꯅꯁꯨ ꯑꯗꯨꯃꯥꯏꯅ ꯏꯁꯣꯔꯒꯤ ꯃꯐꯝꯗ ꯑꯩꯈꯣꯏ ꯑꯣꯏꯐꯝ ꯊꯣꯛꯄꯅꯤ ꯄꯤꯛꯂꯤꯕ ꯑꯉꯥꯡꯅ ꯁꯦꯠꯄ ꯆꯥꯕꯗ ꯃꯈꯣꯏꯅ ꯑꯄꯥꯝꯕ ꯀꯔꯤꯁꯨ ꯈꯟꯗꯦ ꯃꯈꯣꯏꯒꯤ ꯁꯥꯟꯅꯕꯒꯤ ꯃꯇꯝ ꯇꯨꯝꯕꯒꯤ ꯃꯇꯝ ꯄꯨꯝꯅꯃꯛꯇ ꯃꯃꯥ ꯃꯄꯥ ꯑꯣꯏꯕꯁꯤꯡꯅ ꯋꯥꯈꯜ ꯇꯧꯕꯤꯕꯅꯤ ꯄꯤꯛꯂꯤꯕ ꯑꯉꯥꯡꯅ ꯃꯈꯣꯏꯒꯤ ꯑꯅꯤꯡꯕ ꯑꯄꯥꯝꯕ ꯀꯔꯤꯃꯠꯇ ꯐꯣꯡꯗꯣꯛꯇꯦ ꯑꯗꯨꯕꯨ ꯄꯨꯝꯅꯃꯛꯇ ꯃꯃꯥ ꯃꯄꯥ ꯑꯣꯏꯕꯁꯤꯡꯅ ꯃꯆꯥꯒꯤꯗꯃꯛ ꯈꯟꯕꯤꯕꯅꯤ ꯃꯔꯝ ꯑꯁꯤꯅ ꯑꯉꯥꯡꯒꯨꯝꯅ ꯑꯩꯈꯣꯏꯅꯁꯨ ꯏꯁꯣꯔ ꯅꯍꯥꯛꯀꯤ ꯑꯄꯥꯝꯕꯗꯨꯗ ꯑꯩꯕꯨ ꯑꯣꯏꯍꯟꯕꯤꯌꯨ ꯑꯁꯨꯃꯥꯏꯅ ꯑꯩꯈꯣꯏꯒꯤ ꯄꯨꯟꯁꯤ ꯊꯋꯥꯏ ꯍꯛꯆꯥꯡ ꯑꯁꯦ
ꯃꯥꯒꯤ ꯃꯐꯝꯗ ꯑꯩꯈꯣꯏ ꯀꯠꯊꯣꯛꯆꯕ ꯇꯥꯏ ꯃꯍꯥꯛꯅ ꯑꯩꯒꯤꯗꯃꯛ ꯈꯟꯕꯤꯕꯗꯨꯗ ꯑꯩꯒꯤ ꯑꯐꯕ ꯑꯣꯏꯒꯅꯤ ꯃꯗꯨꯗ ꯏꯁꯣꯔꯒꯤ ꯃꯇꯤꯛ ꯃꯉꯥꯜꯁꯨ ꯑꯣꯏꯒꯗꯣꯔꯤꯕꯅꯤ ꯍꯥꯏꯕꯁꯦ ꯃꯁꯤ ꯑꯩꯈꯣꯏ ꯈꯪꯃꯤꯟꯅꯁꯤ ꯃꯗꯨꯃꯛ ꯃꯔꯤꯌꯥꯝꯅꯁꯨ ꯇꯧꯈꯤꯕꯅꯤ ꯕꯥꯏꯕꯜ ꯑꯁꯤꯗ ꯈ꯭ꯋꯥꯏꯗꯒꯤ ꯋꯥꯍꯪ ꯄꯥꯎꯍꯪ ꯇꯧꯕ ꯌꯥꯕ ꯑꯗꯨꯒꯨꯝꯕ ꯃꯤ ꯑꯗꯨꯗꯤ ꯃꯔꯤꯌꯥꯝꯁꯤꯅꯤ ꯃꯔꯝꯗꯤ ꯂꯩꯁꯥꯕꯤ ꯑꯃ ꯑꯣꯏꯅ ꯃꯉꯣꯟꯗ ꯊꯣꯛꯂꯤꯕ ꯂꯩꯁꯥꯕꯤ ꯑꯃ ꯑꯣꯏꯅ ꯃꯍꯥꯛꯅ ꯑꯣꯏꯔꯤꯕ ꯐꯤꯕꯝ ꯑꯁꯦ ꯏꯖꯔꯦꯜꯁꯤꯡꯒꯤ ꯃꯅꯨꯡꯗ ꯈ꯭ꯋꯥꯏꯗꯒꯤ ꯆꯥꯎꯔꯕ ꯄꯥꯞ ꯑꯗꯨꯅꯤ ꯃꯥꯕꯨ ꯅꯨꯡꯅ ꯊꯥꯗꯨꯅ ꯍꯥꯠꯄ ꯌꯥꯕꯅꯤ ꯑꯗꯨꯕꯨ ꯃꯍꯥꯛꯅ ꯃꯉꯣꯟꯗ ꯀꯔꯤ ꯊꯣꯛꯀꯅꯤ ꯍꯥꯏꯕꯁꯦ ꯀꯔꯤꯁꯨ ꯈꯟꯗꯅ ꯃꯁꯥꯕꯨ ꯊꯧꯔꯥꯡ ꯇꯧꯖꯗꯨꯅ ꯏꯁꯣꯔꯒꯤ ꯑꯄꯥꯝꯕ ꯑꯗꯨꯒꯤ ꯃꯈꯥ ꯄꯣꯟꯖꯗꯨꯅ ꯃꯁꯥꯕꯨ ꯀꯠꯊꯣꯛꯆꯈꯤꯕꯅꯤ ꯃꯤꯅ ꯉꯥꯡꯅꯒꯗꯧꯕ ꯅꯣꯛꯅꯒꯗꯧꯕ ꯊꯤꯅ ꯇꯧꯕꯤꯒꯗꯧꯕꯗꯨ ꯀꯔꯤꯁꯨ ꯈꯟꯈꯤꯗꯦ ꯑꯗꯨꯕꯨ ꯁꯔꯒꯗꯨꯠ ꯑꯗꯨꯅ ꯄꯨꯔꯛꯂꯤꯕ ꯏꯁꯣꯔꯒꯤ ꯄꯥꯎꯖꯦꯜ ꯑꯗꯣ ꯃꯍꯥꯛꯅ ꯂꯧꯁꯤꯟꯖꯈꯤ ꯑꯗꯨꯒ ꯂꯣꯏꯅꯅ ꯇꯥꯏꯕꯪꯄꯥꯟꯕꯒꯤ ꯃꯤꯅꯣꯛ ꯃꯩꯁꯥꯗꯨꯁꯨ ꯃꯁꯥꯅ ꯌꯥꯖꯈꯤ ꯃꯁꯤꯅꯤ ꯏꯁꯣꯔꯗ ꯀꯠꯊꯣꯛꯆꯕ ꯑꯃꯁꯨꯡ ꯃꯥꯒꯤ ꯑꯄꯥꯝꯕꯒꯤ ꯃꯈꯥ ꯄꯣꯟꯕ ꯍꯥꯏꯅ ꯍꯥꯏꯕꯁꯤ ꯃꯤ ꯑꯌꯥꯝꯕꯗꯤ ꯏꯁꯣꯔꯕꯨ ꯃꯤꯒꯨꯝꯅ ꯈꯜꯂꯨꯕꯒꯤ ꯑꯁꯣꯏꯕꯁꯦ ꯃꯁꯤ ꯇꯧꯕ ꯎꯏ ꯏꯁꯣꯔꯁꯨ ꯑꯩꯒꯨꯝꯅ ꯈꯜꯂꯝꯒꯅꯤ ꯑꯩꯒꯨꯝꯅ ꯆꯠꯂꯝꯒꯅꯤ ꯍꯥꯏꯅ ꯈꯟꯕ ꯌꯥꯎꯏ ꯑꯩꯈꯣꯏ ꯃꯤꯑꯣꯏꯕꯁꯦ ꯏꯁꯣꯔꯒ ꯃꯥꯟꯅꯅ ꯁꯦꯝꯕꯅꯤ ꯑꯗꯨꯕꯨ ꯄꯥꯞꯀꯤ ꯃꯔꯝꯅ ꯃꯗꯨꯒꯤ ꯃꯥꯟꯅꯕꯗꯣ ꯃꯥꯡꯍꯟꯖꯈꯤ ꯑꯗꯨꯅ ꯏꯁꯣꯔꯕꯨ ꯀꯩꯗꯧꯉꯩꯗꯁꯨ ꯃꯤꯒ ꯃꯥꯟꯅꯕꯒꯨꯝꯅ ꯑꯗꯨꯝꯅ ꯈꯟꯕꯒꯤ ꯑꯁꯣꯏꯕꯁꯦ ꯇꯧꯕꯤꯒꯅꯨ ꯍꯥꯏꯕꯁꯦ ꯑꯩꯅ ꯍꯥꯏꯖꯅꯤꯡꯏ ꯁꯤꯡꯊꯥꯔꯣꯟ ꯄꯟꯗꯨꯞ 12:17 ꯍꯥꯏꯔꯤ ꯃꯄꯨ ꯏꯕꯨꯡꯉꯣꯗꯤ ꯇꯥꯏꯕꯪ ꯃꯤ ꯅꯠꯇꯦ ꯃꯔꯝ ꯑꯁꯤꯅ ꯏꯕꯨꯡꯉꯣꯗꯤ ꯑꯣꯏꯗꯕ ꯋꯥ ꯍꯥꯏꯗꯦ ꯇꯥꯏꯕꯪ ꯃꯤꯒꯨꯝꯅ ꯄꯨꯛꯅꯤꯡꯁꯨ ꯍꯣꯡꯕ ꯅꯥꯏꯗꯦ ꯃꯁꯤꯗ ꯎꯕꯁꯤ ꯑꯣꯏꯗꯕ ꯉꯥꯡꯕ ꯑꯃꯁꯨꯡ ꯇꯣꯏꯅ ꯄꯨꯛꯅꯤꯡ ꯍꯣꯡꯕ ꯅꯥꯏꯕ ꯃꯤꯑꯣꯏꯕꯅꯤ ꯃꯁꯤ ꯅꯪ ꯑꯩꯁꯤꯅꯤ ꯍꯥꯏꯅ ꯍꯥꯏꯕ ꯌꯥꯕꯅꯤ ꯑꯩꯒꯤ ꯑꯣꯏꯖꯒꯗꯕ ꯅꯠꯇ꯭ꯔꯒ ꯃꯥꯡꯖꯒꯗꯧꯕ ꯑꯗꯨꯒꯤ ꯃꯇꯨꯡ ꯏꯟꯅ ꯃꯤꯑꯣꯏꯕꯗꯤ ꯄꯨꯛꯅꯤꯡ ꯍꯣꯡꯗꯣꯛ ꯍꯣꯡꯖꯤꯟ ꯇꯧꯏ ꯏꯁꯣꯔꯗꯤ ꯃꯍꯥꯛꯅ ꯍꯥꯏꯈꯤꯕ ꯋꯥꯁꯛꯈꯤꯕ ꯑꯗꯨꯗ ꯍꯣꯡꯕ ꯅꯥꯏꯗꯦ ꯅꯪ ꯑꯩꯒꯤ ꯃꯔꯝꯗ ꯄ꯭ꯂꯥꯟ ꯇꯧꯈ꯭ꯔꯕꯗꯣ ꯃꯗꯨꯗ ꯃꯍꯥꯛꯅ ꯍꯣꯡꯕ ꯅꯥꯏꯗꯦ ꯑꯗꯨꯅ ꯏꯁꯣꯔꯕꯨ ꯃꯤꯑꯣꯏꯕꯒꯨꯝꯅ ꯈꯟꯕꯒꯤ ꯑꯁꯣꯏꯕꯁꯦ ꯃꯁꯤ ꯑꯩꯈꯣꯏ ꯇꯧꯗꯕ ꯐꯩ ꯍꯥꯏꯔꯤꯕ ꯃꯁꯤꯒꯤ ꯃꯇꯥꯡ ꯑꯁꯦ ꯕꯥꯂꯥꯛ ꯑꯃꯁꯨꯡ ꯕꯥꯂꯥꯝꯒꯤ ꯋꯥꯔꯤꯗꯒꯤ ꯑꯩꯈꯣꯏ ꯌꯦꯡꯃꯤꯟꯅꯁꯤ ꯃꯣꯑꯥꯕꯀꯤ ꯅꯤꯡꯊꯧ ꯑꯣꯏꯔꯤꯕ ꯕꯥꯂꯥꯛꯅ ꯏꯖꯔꯦꯜꯁꯤꯡꯒꯤ ꯃꯔꯝꯗ ꯃꯍꯥꯛꯅ ꯇꯥꯔꯝꯃꯤ ꯃꯈꯣꯏꯒꯤ ꯃꯇꯧ ꯑꯁꯤꯗ ꯕꯥꯂꯥꯛꯅ ꯌꯥꯝꯅ ꯀꯤꯔꯝꯃꯤ ꯑꯗꯨꯅ ꯋꯥ ꯇꯥꯛꯊꯣꯛꯄ ꯕꯥꯂꯥꯝꯕꯨ ꯀꯧꯗꯨꯅ ꯏꯖꯔꯦꯜꯁꯤꯡꯒꯤ ꯃꯊꯛꯇ ꯁꯥꯞ ꯇꯧꯕꯤꯅꯕ ꯃꯍꯥꯛꯅ ꯍꯥꯏꯔꯝꯃꯤ ꯕꯥꯂꯥꯛꯅ ꯍꯥꯏꯔꯤꯕ ꯋꯥꯐꯝ ꯑꯗꯨ ꯕꯥꯂꯥꯝꯅ ꯌꯥꯔꯝꯗꯦ ꯑꯗꯨꯕꯨ ꯕꯥꯂꯥꯛꯅꯗꯤ ꯀꯟꯅ ꯊꯦꯝꯗꯨꯅ ꯁꯥꯞ ꯇꯧꯅꯅꯕ ꯇꯛꯁꯤꯟꯈꯤꯕꯅꯤ ꯃꯃꯩ ꯊꯪꯗꯗꯤ ꯌꯥꯅꯤꯡꯗꯅ ꯕꯥꯂꯥꯝꯁꯨ ꯌꯥꯈꯤ ꯑꯗꯨꯅ ꯁꯤꯡꯊꯥꯔꯣꯟ 16:18 ꯕꯥꯂꯥꯛꯅ ꯕꯥꯂꯥꯝꯗ ꯑꯁꯨꯝꯅ ꯍꯥꯏꯔꯝꯃꯤ ꯐꯔꯦ ꯑꯗꯨꯗꯤ ꯂꯥꯛꯑꯣ ꯑꯇꯣꯞꯄ ꯃꯐꯝ ꯑꯃꯗ ꯑꯃꯨꯛ ꯆꯠꯁꯤ ꯃꯄꯨ ꯏꯕꯨꯡꯉꯣꯅ ꯄꯦꯟꯕꯤꯔꯗꯨꯅ ꯃꯐꯝ ꯑꯗꯨꯗꯒꯤ ꯃꯈꯣꯏꯒꯤ ꯃꯊꯛꯇ ꯁꯥꯞ ꯇꯧꯅꯅꯕ ꯌꯥꯊꯪ ꯄꯤꯔꯛꯄ ꯌꯥꯏ ꯕꯥꯂꯥꯛꯅ ꯍꯥꯏꯕꯁꯤ ꯌꯦꯡꯕꯤꯌꯨ ꯃꯐꯝ ꯍꯣꯡꯗꯣꯛꯂꯒꯗꯤ ꯏꯁꯣꯔꯅꯁꯨ ꯃꯥꯒꯤ ꯄꯨꯛꯅꯤꯡ ꯍꯣꯡꯕ ꯌꯥꯏ ꯍꯥꯏꯅ ꯍꯥꯏꯕꯅꯤ ꯇꯣꯉꯥꯟꯕ ꯃꯐꯝꯗꯒꯤ ꯏꯖꯔꯦꯜꯁꯤꯡꯕꯨ ꯌꯦꯡꯍꯟꯅꯅꯕ ꯃꯍꯥꯛꯅ ꯍꯣꯠꯅꯕꯅꯤ ꯕꯥꯂꯥꯛꯅ ꯍꯥꯏꯕꯁꯤ ꯃꯐꯝ ꯑꯁꯤꯗꯒꯤ ꯌꯦꯡꯂꯒꯗꯤ ꯏꯁꯣꯔꯅ ꯕꯥꯂꯥꯝꯕꯨ ꯁꯥꯞ ꯇꯧꯅꯅꯕ ꯍꯥꯏꯔꯛꯀꯅꯤ ꯍꯥꯏꯅ ꯈꯜꯂꯤꯕꯅꯤ ꯏꯁꯣꯔꯅ ꯑꯩꯈꯣꯏꯒꯤꯗꯃꯛꯇ ꯑꯐꯕ ꯇꯧꯒꯅꯤ ꯍꯥꯏꯅ ꯈꯟꯈ꯭ꯔꯕꯗꯤ ꯃꯐꯝ ꯃꯇꯝ ꯍꯣꯡꯗꯣꯛ ꯍꯣꯡꯖꯤन ꯇꯧꯈ꯭ꯔꯕꯁꯨ ꯑꯩꯈꯣꯏꯒꯤ ꯃꯥꯡꯅꯕꯗꯤ ꯀꯩꯗꯧꯉꯩꯗꯁꯨ ꯇꯧꯕꯤꯔꯣꯏ ꯍꯥꯏꯕꯁꯦ ꯃꯁꯤ ꯑꯩꯈꯣꯏ ꯈꯪꯃꯤꯟꯅꯁꯤ ꯑꯗꯨꯅ ꯁꯩꯇꯥꯟꯅ ꯑꯩꯈꯣꯏꯒꯤ ꯄꯨꯟꯁꯤꯕꯨ ꯂꯃꯥꯡꯅꯍꯟꯅꯕ ꯐꯅ ꯀꯟꯅ ꯍꯣꯠꯅꯔꯁꯨ ꯑꯩꯈꯣꯏꯅ ꯏꯁꯣꯔꯒꯤ ꯋꯥꯂꯦꯞꯅꯕ ꯃꯍꯥꯛꯀꯤ ꯑꯄꯥꯝꯕ ꯑꯗꯨꯗ ꯄꯨꯛꯅꯤꯡ ꯆꯦꯠꯅ ꯂꯩꯕ ꯇꯥꯏ ꯃꯍꯥꯛꯅ ꯑꯩꯈꯣꯏꯒꯤ ꯐꯅꯕꯒꯤꯗꯃꯛ ꯈꯟꯈ꯭ꯔꯕꯗꯣ ꯀꯩꯗꯧꯉꯩꯗꯁꯨ ꯃꯥꯒꯤ ꯄꯨꯛꯅꯤꯡꯗꯣ ꯃꯗꯨ ꯍꯣꯡꯂꯣꯏ ꯃꯍꯥꯛꯅ ꯃꯄꯨꯡ ꯐꯥꯍꯟꯕꯤꯒꯅꯤ ꯍꯥꯏꯕꯁꯦ ꯃꯁꯤ ꯑꯩꯈꯣই ꯈꯪꯃꯤꯟꯅꯁꯤ ꯃꯔꯝ ꯑꯁꯤꯅ ꯑꯩꯈꯣꯏ ꯏꯁꯣꯔꯒꯤ ꯑꯄꯥꯝꯕꯒꯤ ꯃꯈꯥ ꯄꯣꯟꯁꯤ
mahakti kaidongaidasu oidaba ngangdaba pukning hongdabani miyoibadi matam matamgi matung inna oidaba ngangba pukning hongdok hongjin toina tawbani aduna Kristan oiba aikoi khwaidagi maru oiba thaudangdi Ishorgi apambagi makha ponbasini Jisubu thajare Kristan ore haibaduda yade maru oibadi Jisugi matung inba aduga magi apamba dugi makha ponbasini masi aikoigi basic requirement aduni haksangi oiba bor harau nungaibadi mayam ama pamba aduga aina hingningba punsi marel amade hingba masidi aranbani aduna Johan Marigi kunthra marida Jisuna makoida hai aibu tharakpa ibungo dugi aningba tauba amasung mahaki thabak changkhonna loisinba ado aigi chinjakni masida chinjak haibase aikoi miyoibagi basic requirement aduni aduna thawaigi oiba punsigi damaktasu Ishorna pibiba chinjak adudi aikoina Ishorgi apamba matung inna hingbasini magi thabak mapung phanbasini masida Jisuna tawbasi yengbiu ipa Ishorgi apamba du thunghanana bahonabada hakchangi oiba chinjak amasung punsigi maru oiba thaudang singbu maru oina khandabasini masi mahangna aikhoidagi pambaduni aduna aikhoinasu Ishorgi apambagi makha pona hingbasi nattana mahangna aikhoidagi atei karisu pamba natte mahangna aikhoidagi atei karisu pamde haibase masi aikoi khangba phai aikhoina Ishorgi apambada chatpase aduga Jisugi matik magun phongdokpase masi aikhoina tawgadaba Ishorgi haibadi aikhoina chagadaba Ishorgi thawaigi chinjak aduni masini aikhoina ahanbada maru oina khangadobase aduga amuk mathi pandup taret ki kunmathoida aingonda prabhu haiba mi khudingna sarga lebakta changloi adubu sarga lebakta sargada leiba ipagi ningba tawriba mising aduna changani masida haiba sidi masagi oijaba thibagi damak prabhu kaubasing aduna sarga lebakta changloi hairi sarga lebakta changge khallagadi ipagi aningbada chatpatai bhut tanthokpa anaba phanba प्रार्थना तौबीबा असी मयाम सिसु थौगलगी सरुक अमनी अदुबु मसी तौबगी मरमना सरगदा चंगदबा नत्ते हाइबसे मसी अखोय खंगमिनसी अखोयना चिंजाकी मरमदसु चाबा चादबगी मरमना फिजेट की मरमना ऑफरिंग चाव चावना पीबगी मरमना सरगदा चंगदबा नत्ते ईश्वरगी अनिंगबा तौरिबा मागी अपामबगी मखा पोंदुना हिंगलिबा मीदु खक्तना सरगा लेबाकता चंगनी मसी अखोय निंगसिंगबा फै मरम मसीना ibungo nahaki aning basi karino haibase masi aikhoina khangnanaba amasung chatnanaba honasi Jisuna di chak lamlaba matamdasu sargagi ipagi aningba madugi Ishorgi apambadu pangthokpa matamda aigi chinjak tu phangle haina mahakna haikhibani nang ai aikhoi pumnamakna Ishorgi apambagi makha ponduna hinglabadi aikhoigi atei thawaigi oiba awatpa pumba adudi masa matomta asum mapung pharakani afaba ngakta oirakani aduna taibang panbagi atei thabak mayam dudi kaya hena maru oina aikhoi khallosi ahan bada Ishorgi apambado madu han aikhoi khansi matamduda aina kari soiri aigi kari watli madu pumna makto thawai aseng mana aikhoi isada aikhoida khanghan birakani अरोइबदा इन हाइजनिंगबदी अखोइना ईश्वरगी अनिंगबा अपामबसे खंगलगदी मी कना अमत्तगी अखोइना तारारोय अखोइना खोंसानबदा उबसे इजराइल मचा सिंगा इजिप्ट की मचा सिंगा तोंगान तोंगान खाइदोकबनी इजिप्ट की मचा सिंगददी अवाना मयाम अमा तारी अदुबु इजराइल सिंगददी हुइना फावबा खोंगदबनी अदुना ईश्वरगी अपामबदा चटलिबा सिंगदी मखोइ तोंगान उगनी तोंगान तागनी ताइबंग पानबगी ओइबा सिंगदी ताइबंग पानगी तागनी मदु मखोइनसु हेना ताबा पामबनी ईश्वरगी अपामबा खंख्रबा सिंगनदी मखोइना मीगी तागे मीना हाइबदुगी मरमदा खनगे मदुदा तानागे हाइना
ꯃꯗꯨꯒꯤ ꯑꯁꯣꯏꯕꯗꯣ ꯀꯩꯗꯧꯉꯩꯗꯁꯨ ꯇꯧꯔꯔꯣꯏ꯫ ꯑꯩꯅ ꯃꯁꯤ ꯍꯥꯏꯕꯒꯤ ꯃꯔꯝꯗꯤ ꯄꯥꯈꯣꯟ ꯆꯠꯄ ꯄꯣꯜꯒꯤ ꯃꯇꯥꯡꯗ ꯑꯩꯈꯣꯏ ꯌꯦꯡꯃꯤꯟꯅꯁꯤ꯫ ꯒꯂꯥꯇꯤꯌꯥ 1:16 ꯑꯃꯁꯨꯡ 17ꯇ ꯑꯇꯣꯞꯄ ꯖꯥꯠꯁꯤꯡꯒꯤ ꯃꯔꯛꯇ ꯑꯩꯅ ꯏꯕꯨꯡꯉꯣ ꯃꯍꯥꯛꯀꯤ ꯃꯆꯥꯅꯤꯄꯥꯕꯨ ꯁꯟꯗꯣꯛꯅꯅꯕ ꯑꯩꯕꯨ ꯏꯃꯥꯒꯤ ꯄꯨꯛꯅꯨꯡꯗꯒꯤ ꯈꯥꯏꯗꯣꯛꯄꯤꯗꯨꯅ ꯏꯕꯨꯡꯉꯣ ꯃꯍꯥꯛꯀꯤ ꯊꯧꯖꯥꯟꯅ ꯀꯧꯕꯤꯕ ꯑꯩꯒꯤ ꯅꯨꯡꯗ ꯏꯕꯨꯡꯉꯣꯕꯨ ꯐꯣꯡꯗꯣꯛꯅꯤꯡꯂꯕꯗ ꯈꯨꯗꯛ ꯑꯗꯨꯗ ꯑꯩꯅ ꯏ ꯑꯃꯁꯨꯡ ꯇꯣꯡ ꯌꯥꯎꯕꯒ ꯋꯥ ꯇꯥꯟꯅꯔꯨꯗꯦ꯫ ꯃꯁꯤꯗ ꯑꯩꯈꯣꯏꯅ ꯎꯕꯁꯤ ꯄꯣꯜꯅ ꯖꯤꯁꯨꯕꯨ ꯐꯣꯡꯗꯣꯛꯄꯁꯦ ꯏꯁꯣꯔꯒꯤ ꯑꯄꯥꯝꯕꯅꯤ, ꯃꯗꯨꯁꯨ ꯑꯇꯣꯞꯄ ꯖꯥꯠꯁꯤꯡꯗꯅꯤ꯫ ꯃꯗꯨꯗ ꯄꯣꯜꯅ ꯏ ꯑꯃꯁꯨꯡ ꯇꯣꯡ ꯍꯥꯏꯕꯗꯤ ꯍꯛꯆꯥꯡꯒꯤ ꯑꯣꯏꯕ ꯍꯥꯏꯕꯗꯤ ꯃꯤꯑꯣꯏꯕꯒ ꯋꯥ ꯇꯥꯟꯅꯔꯨꯗꯦ ꯍꯥꯏꯅ ꯍꯥꯏꯕꯅꯤ꯫ ꯃꯍꯥꯛ ꯃꯁꯥꯃꯛꯀꯤ ꯋꯥ ꯐꯥꯎꯕ ꯃꯍꯥꯛꯅ ꯇꯥꯈꯤꯗꯕꯅꯤ, ꯌꯥꯖꯈꯤꯗꯕꯅꯤ꯫ ꯃꯁꯤ ꯑꯩꯈꯣꯏ ꯈꯪꯃꯤꯟꯅꯁꯤ꯫ ꯉꯁꯤ ꯏꯁꯣꯔꯅ ꯅꯪ ꯑꯩꯕꯨꯁꯨ ꯃꯥꯒꯤ ꯃꯆꯥꯅꯨꯄꯥ ꯖꯤꯁꯨꯕꯨ ꯐꯣꯡꯗꯣꯛꯅꯕꯒꯤꯗꯃꯛ ꯌꯥꯝꯅ ꯏꯁꯄꯦꯁꯦꯜ ꯑꯣꯏꯅ ꯊꯧꯒꯜꯒꯤꯗꯃꯛꯇ ꯑꯩꯈꯣꯏꯕꯨ ꯀꯧꯕꯤꯈ꯭ꯔꯕꯅꯤ ꯍꯥꯏꯕꯁꯦ ꯃꯁꯤ ꯑꯩꯈꯣꯏ ꯃꯇꯝ ꯆꯨꯞꯄꯗ ꯅꯤꯡꯁꯤꯡꯃꯤꯟꯅꯁꯤ꯫ ꯑꯗꯨꯒ ꯑꯃꯨꯛ ꯒꯂꯥꯇꯤꯌꯥ 1:17 ꯑꯁꯤꯗ ꯑꯩꯈꯣꯏ ꯑꯃꯨꯛ ꯌꯦꯡꯃꯤꯟꯅꯁꯤ꯫ ꯑꯩꯒꯤ ꯃꯥꯡꯗ ꯄꯥꯈꯣꯟ ꯆꯠꯄ ꯑꯣꯏꯔꯝꯕ ꯖꯦꯔꯨꯁꯥꯂꯦꯝꯒꯤ ꯃꯤꯁꯤꯡ ꯑꯗꯨꯗꯁꯨ ꯑꯩꯅ ꯆꯠꯂꯨꯗꯦ, ꯑꯗꯨꯕꯨ ꯑꯩꯅ ꯑꯔꯣꯞ ꯂꯩꯕꯥꯛꯇ ꯆꯠꯊꯣꯛꯂꯨꯏ ꯑꯗꯨꯒ ꯗꯃꯥꯁꯀꯁꯇ ꯑꯃꯨꯛ ꯍꯜꯂꯛꯏ꯫ ꯃꯁꯤꯗ ꯍꯥꯏꯕꯁꯤ ꯄꯣꯜꯅꯗꯤ ꯅꯧꯅ ꯊꯥꯖꯔꯛꯄꯅꯤ꯫ ꯑꯗꯨꯅ ꯃꯍꯥꯛꯅ ꯖꯦꯔꯨꯁꯥꯂꯦꯝꯗ ꯍꯥꯟꯅꯗꯒꯤ ꯂꯩꯔꯝꯂꯕ ꯁꯦꯕꯣꯛꯁꯤꯡꯒꯤ ꯋꯥ ꯑꯗꯨ ꯃꯍꯥꯛꯅ ꯇꯥꯈꯤꯗꯦ꯫ ꯃꯁꯥꯃꯛꯀꯤ ꯑꯅꯤꯡꯕꯁꯨ ꯃꯍꯥꯛꯅ ꯇꯧꯈꯤꯗꯦ꯫ ꯃꯍꯥꯛꯅ ꯏꯁꯣꯔꯒꯤ ꯑꯅꯤꯡꯕꯗꯨ ꯈꯪꯂꯕ ꯃꯇꯨꯡꯗꯗꯤ ꯃꯤꯒꯤ ꯑꯅꯤꯡꯕ ꯑꯄꯥꯝꯕꯗꯨ ꯈꯪꯅꯅꯕ ꯃꯍꯥꯛꯅ ꯍꯣꯠꯅꯈꯤꯗꯦ꯫ ꯃꯁꯤꯅꯤ ꯊꯥꯖꯕ ꯑꯩꯈꯣꯏꯒꯤ ꯄꯨꯟꯁꯤꯅ ꯏꯁꯣꯔꯒꯤ ꯑꯄꯥꯝꯕꯗꯨ ꯈꯪꯂꯕꯗꯤ ꯃꯤ ꯀꯅꯥ ꯑꯃꯠꯇ ꯍꯪꯂꯨꯕꯒꯤ ꯇꯥꯟꯅꯔꯨꯕꯒꯤ ꯗꯔꯀꯥꯔ ꯑꯣꯏꯗ꯭ꯔꯦ꯫ ꯇꯥꯟꯅꯔꯨꯔꯕꯗꯤ ꯇꯣꯉꯥꯟ ꯇꯣꯉꯥꯟꯕ ꯋꯥꯈꯜꯂꯣꯟ ꯃꯌꯥꯝ ꯑꯃ ꯇꯥꯕ ꯐꯪꯒꯅꯤ꯫ ꯑꯗꯨꯕꯨ ꯏꯁꯣꯔ ꯈꯛꯇꯅꯗꯤ ꯃꯥꯒꯤ ꯑꯄꯥꯝꯕ ꯃꯇꯨꯡ ꯏꯟꯅ ꯋꯥ ꯑꯩꯈꯣꯏꯗ ꯉꯥꯡꯕꯤꯔꯛꯀꯅꯤ꯫ ꯑꯗꯨꯅ ꯑꯩꯈꯣই ꯊꯋꯥꯏ ꯑꯁꯦꯡꯕ ꯈꯛꯇꯒꯤ ꯇꯥꯅꯅꯕ ꯑꯩꯈꯣই ꯍꯣꯠꯅꯁꯤ꯫ ꯄꯣꯜꯅ ꯍꯥꯏꯕꯁꯤ ꯖꯤꯁꯨ ꯈ꯭ꯔꯤꯁꯇꯕꯨ ꯑꯩꯅ ꯐꯣꯡꯗꯣꯛꯄꯁꯦ ꯏꯕꯨꯡꯉꯣ ꯃꯍꯥꯛꯅ ꯄꯥꯝꯂꯕꯗ ꯃꯍꯥꯛꯅ ꯏꯁꯣꯔꯒꯤ ꯑꯄꯥꯝꯕꯗꯨꯒꯤ ꯃꯈꯥ ꯄꯣꯟꯈꯤ, ꯑꯗꯨꯒ ꯀꯅꯥꯒꯨꯝꯕ ꯃꯤꯑꯣꯏꯕ ꯑꯃꯠꯇꯒꯤ ꯄꯥꯎꯇꯥꯛ ꯂꯧꯈꯤꯗꯦ ꯍꯥꯏꯅ ꯍꯥꯏꯕꯅꯤ꯫ ꯉꯁꯤ ꯑꯩꯈꯣꯏꯒꯤ ꯏꯔꯛꯇ ꯃꯤꯑꯣꯏ ꯀꯌꯥꯒꯤ ꯄꯨꯟꯁꯤ ꯂꯩꯈꯥ ꯇꯥꯈ꯭ꯔꯕꯅꯤ, ꯃꯔꯝꯗꯤ ꯃꯈꯣꯏꯅ ꯏꯁꯣꯔꯒꯤ ꯑꯄꯥꯝꯕꯗꯨꯒꯤ ꯃꯇꯨꯡ ꯏꯟꯅ ꯆꯠꯄꯒꯤ ꯃꯍꯨꯠꯇ ꯃꯁꯥ ꯃꯁꯥꯒꯤ ꯑꯄꯥꯝꯕꯗꯨꯗ ꯇꯥꯏꯕꯪ ꯄꯥꯟꯕꯒꯤ ꯑꯣꯏꯕ ꯋꯥꯈꯜꯂꯣꯟꯗ ꯃꯈꯣꯏꯅ ꯆꯠꯄꯒꯤꯅꯤ꯫ ꯑꯗꯨꯅ ꯍꯥꯏꯔꯤꯕ ꯑꯄꯥꯝꯕ ꯑꯅꯤꯁꯦ ꯀꯩꯗꯧꯉꯩꯗꯁꯨ ꯄꯨꯟꯕ ꯌꯥꯔꯣꯏ, ꯃꯔꯝꯗꯤ ꯃꯤꯑꯣꯏꯕꯗꯤ ꯇꯥꯏꯕꯪꯄꯥꯟꯒꯤ ꯍꯛꯆꯥꯡꯒꯤ ꯑꯣꯏꯕꯗꯨ ꯈꯜꯂꯦ, ꯑꯗꯨꯒ ꯏꯁꯣꯔꯗꯤ ꯁꯔꯒꯒꯤ ꯂꯣꯝꯕ ꯅꯥꯏꯗꯕ ꯑꯗꯨꯒꯤ ꯃꯇꯥꯡꯗ ꯃꯍꯥꯛꯅ ꯈꯟꯕꯤꯕꯅꯤ꯫ ꯑꯗꯣꯝꯅ ꯀꯔꯤ ꯈꯟꯕꯤꯔꯤ? ꯏꯁꯣꯔꯒꯤ ꯑꯅꯤꯡꯕꯗꯨ ꯈꯪꯗꯨꯅ ꯃꯥꯒꯤ ꯑꯄꯥꯝꯕ ꯑꯗꯨꯗ ꯆꯠꯄ ꯄꯥꯝꯂꯤꯕ꯭ꯔꯥ? ꯃꯁꯤ ꯑꯩꯈꯣꯏ ꯈꯟꯊꯃꯤꯟꯅꯁꯤ꯫ ꯑꯔꯣꯏꯕ ꯑꯣꯏꯅ ꯑꯦꯐꯤꯁꯥ 5:17 ꯑꯁꯨꯝꯅ ꯍꯥꯏꯔꯤ, ꯅꯈꯣꯏꯅ ꯑꯄꯪꯕ ꯑꯣꯏꯒꯅꯨ, ꯑꯗꯨꯕꯨ ꯄ꯭ꯔꯚꯨꯒꯤ ꯑꯅꯤꯡꯕ ꯀꯔꯤꯅꯣ ꯈꯪꯉꯨ꯫ ꯃꯁꯤꯗ ꯑꯄꯪꯕ ꯑꯣꯏꯒꯅꯨ ꯍꯥꯏꯅ ꯇꯥꯛꯄꯤꯔꯤ꯫ ꯍꯧꯖꯤꯛꯀꯤ ꯃꯇꯝ ꯑꯁꯤꯗ ꯁꯤꯡꯂꯨꯞꯅ ꯄꯪꯕꯒꯤ ꯃꯔꯝꯅ ꯑꯋꯥꯕ ꯀꯌꯥ ꯑꯩꯈꯣꯏꯅ ꯃꯥꯌꯣꯛꯅꯔꯤ꯫ ꯑꯔꯥꯟꯕ ꯇꯝꯕꯤꯗꯨꯅ ꯊꯦꯝꯗꯣꯛꯄ ꯌꯥꯕ ꯋꯥꯍꯩꯗ ꯊꯨꯗꯅꯕ ꯑꯄꯪꯕ ꯑꯣꯏꯒꯅꯨ ꯍꯥꯏꯅ ꯍꯥꯏꯕꯅꯤ꯫ ꯏꯁꯣꯔꯒꯤ ꯋꯥꯍꯩꯅ ꯍꯥꯏꯔꯤ, ꯄ꯭ꯔꯚꯨꯒꯤ ꯑꯅꯤꯡꯕꯗꯨ ꯀꯔꯤꯅꯣ ꯈꯪꯅꯅꯕ ꯃꯨꯟꯅ ꯋꯥꯈꯜ ꯇꯧ ꯍꯥꯏꯅ ꯇꯥꯛꯄꯤꯔꯤ꯫ ꯄꯣꯜꯅ ꯏ ꯑꯃꯁꯨꯡ ꯇꯣꯡꯒ ꯇꯥꯟꯅꯔꯨꯗꯕꯒꯨꯝꯅ ꯑꯩꯈꯣꯏꯅꯁꯨ ꯃꯤꯑꯣꯏꯕꯒ ꯇꯥꯟꯅꯗꯅꯕ ꯏꯁꯣꯔꯒꯤ ꯑꯅꯤꯡꯕꯗꯨ ꯈꯪꯅꯅꯕ ꯑꯩꯈꯣꯏ ꯍꯣꯠꯅꯁꯤ꯫ ꯃꯔꯝ ꯑꯁꯤꯅ ꯏꯁꯣꯔꯒꯤ ꯑꯅꯤꯡꯕ ꯑꯄꯥꯝꯕꯁꯦ ꯃꯗꯨ ꯈꯪꯕ ꯑꯗꯨꯒ ꯃꯗꯨꯒꯤ ꯃꯈꯥ ꯄꯣꯟꯕ ꯍꯥꯏꯕꯁꯦ ꯊꯥꯖꯕ ꯑꯩꯈꯣꯏꯒꯤ ꯇꯉꯥꯏ ꯐꯗꯕ ꯑꯍꯥꯟꯕꯗ ꯊꯝꯒꯗꯕ ꯃꯔꯨꯑꯣꯏꯕ ꯊꯧꯗꯥꯡ ꯑꯗꯨꯅꯤ꯫ ꯃꯍꯥꯛꯀꯤ ꯑꯄꯥꯝꯕꯒꯤ ꯃꯈꯥ ꯄꯣꯟꯕ ꯃꯇꯝ ꯑꯗꯨꯗ ꯊꯕꯛ ꯑꯌꯥꯝꯕ ꯃꯇꯝ ꯆꯥꯅ ꯑꯁꯨꯝ ꯃꯄꯨꯡ ꯐꯥꯕꯅꯤ꯫ ꯑꯗꯣꯝꯒꯤꯗꯃꯛ ꯏꯁꯣꯔꯅ ꯊꯧꯔꯥꯡ ꯇꯧꯕꯤꯕ ꯄꯨꯝꯅꯃꯛ ꯑꯗꯣ ꯃꯇꯝ ꯑꯗꯨꯗ ꯃꯄꯨꯡ ꯐꯥꯒꯗꯕꯅꯤ꯫ ꯑꯗꯨꯅ ꯑꯩꯈꯣꯏ ꯄꯨꯝꯅꯃꯛꯅ ꯏꯁꯣꯔꯒꯤ ꯑꯄꯥꯝꯕ ꯑꯗꯨꯒꯤ ꯃꯈꯥ ꯄꯣꯟꯅꯅꯕ ꯑꯩꯈꯣꯏ ꯏꯁꯣꯔꯗ ꯇꯠꯇꯅ ꯑꯩꯈꯣই ꯍꯥꯏꯖꯁꯤ꯫ ꯏꯁꯥꯒꯤ ꯃꯔꯝꯗ ꯀꯌꯥꯗ ꯑꯩꯈꯣꯏꯅꯗꯤ ꯈꯟꯖꯔꯤꯕ ꯃꯗꯨꯒꯤ ꯑꯩꯒꯤ ꯑꯄꯥꯝꯕꯁꯤꯡ ꯑꯗꯣ ꯃꯔꯨ ꯅꯠꯇꯦ, ꯑꯗꯨꯕꯨ ꯑꯩꯒꯤ ꯏꯁꯣꯔꯅ ꯑꯩꯒꯤꯗꯃꯛꯇ ꯀꯔꯤ ꯈꯟꯕꯤꯔꯤ ꯃꯗꯨꯅꯤ ꯃꯔꯨ ꯑꯣꯏꯅ ꯑꯩꯈꯣꯏꯅ ꯈꯟꯒꯗꯧꯕ ꯑꯗꯨꯗꯤ꯫
balakna balambu mafam tongan tongan bada puduna sap tauhonnanaba hotnabado aremba kanadaba thaurangni Ishorna bor pigani haina lepkhrabado amuk hanna sap tawbiroi Ishordi miyoibagumna matam matamgi matung inna pukning hongde ngasi su hayeng su lomba naidana hongba naidaba aikhoigi Ishorni aikhoina Ishorbu miyoibagumna khanbagi asoibado madu aikoi tawdanaba aikoi cheksinsi aduna Ishorgi apambada chatnanaba honnabase magi apambadu aikhoina thunghanba haibase aikhoigi tawdaba yadraba ahanba thaudangni matam maduda aikoi sarga lebakta changba phangani atai atopa hakchangi oiba taibang panbagi oiba thabak mayam adudi pumnamak aremada takhini tamina khraba Ishorgi wahyase tajariba aikoi mayamgi mathakta ibungona na hongnana bol pinabiba oirasanu amen